Hello guys, the land of rising sun, Japan ꯍꯥꯏꯔꯒ ꯈꯪꯅꯔꯤꯕ ꯃꯐꯝꯁꯤꯗ ꯑꯩꯅ ꯆꯍꯤ 6 ꯍꯦꯟꯅ ꯂꯩꯔꯛꯄꯁꯤꯗ ꯃꯣꯏꯒꯤ ꯇꯣꯞ ꯇꯣꯞꯄ ꯌꯥꯝ ꯏꯟꯇꯔꯦꯁꯇꯤꯡ ꯑꯣꯏꯕ ꯃꯣꯏꯒꯤ ꯌꯨꯅꯤꯛ ꯑꯣꯏꯕ ꯀꯜꯆꯔꯁꯤꯡ ꯍꯥꯏꯇꯥꯔꯦꯀꯣ, ꯑꯗꯣ 10ꯈꯛ ꯑꯩꯅ ꯈꯪꯒꯠꯆꯔꯒ ꯉꯁꯤꯒꯤ ꯚꯤꯗꯤꯑꯣꯁꯤꯗ ꯃꯌꯥꯝꯗ ꯌꯦꯡꯍꯟꯖꯒꯦ꯫ ꯑꯗꯣ ꯃꯣꯏꯒꯤ 10ꯁꯤꯡꯗꯣ ꯀꯩ ꯀꯩꯅꯣ ꯍꯥꯏꯗꯣ ꯑꯩ ꯃꯊꯪ ꯃꯅꯥꯎ ꯅꯥꯏꯅ ꯃꯌꯥꯝꯗ ꯍꯥꯏꯖꯔꯛꯀꯦ, ꯃꯌꯥꯝ ꯌꯦꯡꯃꯤꯟꯅꯁꯦ꯫ ꯑꯍꯥꯟꯕꯗ ꯔꯦꯗꯤꯑꯣ ꯇꯥꯏꯁꯣ, ꯔꯦꯗꯤꯑꯣꯁꯤꯗ ꯊꯥꯔꯒꯀꯣ ꯑꯩꯈꯣꯏꯒꯤ ꯃ꯭ꯌꯨꯖꯤꯛ ꯑꯃ ꯇꯧꯔꯒ ꯑꯩꯈꯣꯏꯒꯤ ꯀꯃꯥꯏꯅ ꯇꯧꯒꯗꯒꯦ ꯑꯦꯛꯁꯔꯁꯥꯏꯁ ꯁ꯭ꯇꯦꯞꯁꯤꯡ ꯀꯩꯅꯣꯁꯤꯡꯗꯣ ꯍꯥꯏꯔꯒ ꯇꯧꯕ ꯃꯈꯜꯒꯤ ꯑꯦꯛꯁꯔꯁꯥꯏꯁ ꯃꯈꯜ ꯑꯃꯅꯦ꯫ ꯃꯁꯤ ꯇꯥꯏꯋꯥꯟ, ꯆꯥꯏꯅꯥꯗꯁꯨ ꯌꯥꯝꯅ ꯄꯣꯄꯨꯂꯔ ꯑꯣꯏ ꯍꯥꯏ꯫ ꯑꯗꯣ ꯖꯄꯥꯟꯗ ꯑꯩ ꯂꯣꯏꯅꯃꯛ, ꯃꯐꯝ ꯂꯣꯏꯅꯃꯛ ꯍꯥꯏꯇꯥꯔꯦꯀꯣ, ꯑꯣꯐꯤꯁ ꯂꯣꯏꯅꯃꯛ, ꯀꯝꯄꯅꯤ ꯂꯣꯏꯅꯃꯛꯇꯗꯤ ꯇꯧꯕ ꯅꯠꯇꯦ, ꯑꯗꯣ ꯑꯌꯥꯝꯕꯅꯗꯤ ꯇꯧꯋꯦ꯫ 10 ꯃꯤꯅꯠꯁ ꯑꯗꯨꯃꯥꯏꯅ ꯁꯥꯡꯕ ꯃꯈꯜꯒꯤ ꯑꯦꯛꯁꯔꯁꯥꯏꯁꯅꯦ꯫ ꯑꯌꯨꯛꯀꯤ ꯃ꯭ꯌꯨꯖꯤꯛꯇꯨ ꯊꯥꯔꯒꯀꯣ ꯑꯩꯈꯣꯏ ꯃꯌꯥꯝꯁꯦ ꯂꯦꯞꯄꯒꯀꯣ ꯑꯗꯨꯝ ꯃꯈꯜ ꯃꯈꯜ ꯃꯣꯏꯅ ꯍꯥꯏꯔꯛꯄꯗꯣ ꯑꯩꯈꯣꯏꯒꯤ ꯁꯨꯝ ꯀꯩ ꯍꯥꯏꯇꯥꯔꯦ ꯇꯧꯗꯣꯏꯅꯦꯕꯀꯣ꯫ ꯅꯝꯕꯔ 2, ꯀ꯭ꯂꯤꯟꯂꯤꯅꯦꯁ, ꯂꯨꯕ ꯅꯥꯟꯕ꯫ ꯖꯄꯥꯟꯒꯤ ꯂꯨꯕ ꯅꯥꯟꯕ ꯍꯥꯏꯔꯒꯗꯤꯕꯀꯣ, ꯁ꯭ꯀꯨꯜ, ꯀꯣꯂꯦꯖ, ꯃꯐꯝ ꯑꯌꯥꯝꯕ ꯂꯣꯏꯅ ꯅꯥꯜꯂꯦ꯫ ꯑꯗꯣ ꯌꯥꯝꯅ ꯑꯩꯅ ꯉꯁꯤꯐꯥꯎꯗ ꯊꯦꯡꯅꯔꯛꯇꯕ ꯍꯥꯏꯇꯥꯔꯦꯀꯣ, ꯃꯅꯤꯄꯨꯔꯗ ꯑꯩꯒꯤ ꯌꯨꯝꯗ ꯂꯩꯀꯥꯟꯗ ꯊꯦꯡꯅꯔꯛꯇꯕ ꯍꯥꯏꯔꯒꯗꯤ, ꯁ꯭ꯀꯨꯜꯗ, ꯀꯣꯂꯦꯖꯇ ꯑꯩꯈꯣꯏꯒꯤ ꯁꯦꯡꯗꯣꯛꯅꯕꯁꯤꯡ ꯑꯌꯥꯝꯕ ꯊꯝꯃꯦ꯫ ꯑꯗꯨꯕꯨ ꯀꯩꯅꯣꯗꯗꯤ ꯀꯃꯥꯏꯅ ꯇꯧꯒꯦ ꯍꯥꯏ ꯀꯥꯟꯗ, ꯖꯄꯥꯟꯗ ꯑꯄꯤꯛꯄ ꯑꯉꯥꯡꯒꯤ ꯁ꯭ꯀꯨꯜꯁꯤꯡꯁꯤ, ꯑꯉꯥꯡ ꯑꯄꯤꯛꯄ ꯀꯩꯅꯣꯁꯤꯗꯒꯤ ꯍꯧꯔꯒ ꯑꯗꯨꯝ ꯆꯥꯎꯔ ꯀꯣꯂꯦꯖ, ꯑꯗꯒꯤ ꯊꯕꯛ, ꯏꯚꯟ ꯊꯕꯛ ꯃꯐꯝ ꯍꯥꯏꯇꯥꯔꯦꯀꯣ, ꯋꯥꯔꯛ ꯄ꯭ꯂꯦꯁꯁꯤꯗ ꯑꯌꯨꯛꯇ ꯍꯦꯛ ꯑꯩꯈꯣꯏꯅ ꯌꯧꯕꯒ ꯊꯕꯛ ꯀꯩꯅꯣꯁꯤꯡꯁꯦ ꯁꯦꯡꯗꯣꯛꯑꯦ꯫ ꯑꯗꯨꯒ ꯂꯣꯏꯔꯀꯥꯟꯗꯁꯨ ꯑꯩꯈꯣꯏꯅ ꯑꯃꯨꯛ ꯀꯩꯅꯣ ꯇꯧꯕ, ꯑꯗꯨꯃꯥꯏꯅ ꯁꯦꯡꯗꯣꯛꯄꯒꯤ ꯁꯤꯒꯤ ꯂꯨꯕ ꯅꯥꯟꯕꯒꯤ ꯀꯜꯆꯔꯁꯦ ꯖꯄꯥꯟꯒꯤ ꯇꯣꯞ ꯇꯣꯞꯄ ꯀꯩꯅꯣꯅꯦꯅ ꯑꯗꯨꯝ ꯃꯌꯥꯝꯗꯒꯤ ꯍꯦꯟꯅ ꯊꯣꯏꯗꯣꯛꯄ ꯑꯃꯅꯤ ꯍꯥꯏꯅ ꯍꯥꯏꯅꯩ ꯍꯥꯏꯇꯥꯔꯦꯀꯣ꯫ ꯃꯔꯝꯗꯤ ꯁꯝꯅ ꯍꯥꯏꯔꯕꯗ ꯀꯩꯅꯣꯒꯤ 2018ꯒꯤ 2018ꯒꯤ ꯐꯤꯐꯥ ꯋꯥꯔꯜ ꯀꯞꯇ ꯂꯣꯏꯔꯒ ꯆꯥꯏꯔꯤꯕ ꯄꯦꯠ ꯕꯣꯇꯜꯁ ꯐꯠꯇꯕ ꯃꯌꯥꯝꯗꯣ ꯃꯣꯏꯅ ꯂꯣꯏꯁꯤꯜꯂꯒ ꯇꯥꯁꯤꯜꯂꯒ ꯊꯝꯃꯝꯕꯒꯤ ꯀꯩꯅꯣꯁꯦ ꯃꯌꯥꯝꯅ ꯚꯥꯏꯔꯦꯜ ꯆꯠꯈꯤꯕ ꯚꯤꯗꯤꯑꯣꯁꯦ ꯌꯦꯡꯕꯤꯔꯝꯒꯅꯤ ꯍꯥꯏꯅ ꯈꯜꯂꯦ꯫ ꯑꯗꯨꯒ ꯖꯄꯥꯟꯒꯤ ꯁꯤꯟꯇꯣ ꯁ꯭ꯔꯥꯏꯟꯁꯤꯡꯒꯤ ꯑꯦꯟꯇ꯭ꯔꯥꯟꯁ ꯍꯥꯏꯇꯥꯔꯦꯀꯣ, ꯆꯪꯉꯛꯄꯗ ꯑꯗꯨꯝ ꯈꯨꯠ ꯁꯥ ꯍꯥꯝꯗꯣꯛꯑꯒ ꯆꯪꯕꯒꯤ ꯆꯠꯅꯕꯤꯁꯤꯃ ꯂꯩ꯫ ꯑꯗꯨꯒ ꯀꯝꯄꯅꯤ ꯍꯥꯏꯇꯥꯔꯦꯀꯣ, ꯑꯣꯐꯤꯁꯀꯨꯝꯕ ꯑꯩꯈꯣꯏꯒꯤ ꯆꯍꯤ ꯂꯣꯏꯔꯛꯄꯗ ꯑꯣꯁꯣꯖꯤꯒ ꯍꯥꯏꯅ ꯑꯩꯈꯣꯏꯒꯤ ꯌꯥꯝꯅ ꯃꯌꯥꯝꯁꯦ ꯂꯣꯏꯅ ꯊꯥꯏꯅ ꯀꯩꯅꯣ ꯇꯧꯕ, ꯆꯍꯤ ꯂꯣꯏꯔꯛꯄꯁꯤꯗ ꯃꯌꯥꯝ ꯒ꯭ꯔꯨꯞ ꯀꯩꯅꯣ ꯇꯧꯔꯒ ꯁꯦꯡꯗꯣꯛ ꯅꯥꯟꯊꯣꯛꯄꯒꯤ ꯀꯩꯅꯣ ꯇꯧꯕ ꯅꯨꯃꯤꯠ ꯑꯃꯁꯨ ꯂꯩ ꯍꯥꯏꯇꯥꯔꯦꯀꯣ꯫ ꯅꯝꯕꯔ 3, ꯒꯥꯔꯕꯦꯖ ꯀꯂꯦꯛꯁꯟ꯫ ꯑꯩꯈꯣꯏꯒꯤ ꯇ꯭ꯔꯥꯁ ꯀꯩꯅꯣꯁꯤꯡꯁꯦ, ꯐꯠꯇ ꯍꯥꯎꯗꯤ ꯃꯣꯏꯒꯤ ꯈꯣꯝ ꯇꯥꯁꯤꯟꯕ ꯍꯥꯏꯇꯥꯔꯦꯀꯣ꯫ ꯀꯃꯥꯏꯅ ꯇꯧꯒꯦ ꯍꯥꯏꯕ ꯃꯇꯝꯗ, ꯖꯄꯥꯟꯗꯗꯤ ꯁꯤꯒꯤ ꯀꯩꯅꯣꯁꯦ ꯑꯩꯈꯣꯏꯔꯣꯝꯗꯗꯤ ꯀꯌꯥ ꯀꯩꯅꯣ ꯇꯧꯗ꯭ꯔꯤ, ꯑꯗꯨꯒ ꯖꯄꯥꯟꯗꯗꯤ ꯃꯐꯝ ꯄꯦꯠ ꯕꯣꯠ, ꯃꯩ ꯊꯥꯕ ꯌꯥꯕ ꯌꯥꯗꯕ, ꯒ꯭ꯂꯥꯁ ꯕꯣꯇꯜꯅꯆꯤꯡꯕꯁꯦ ꯃꯈꯟ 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 ꯀꯩꯅꯣꯁꯤꯡꯁꯦ ꯈꯥꯏꯗꯣꯛꯄꯒꯤ ꯀꯜꯆꯔ ꯀꯩꯅꯣꯁꯦ ꯂꯩ꯫ ꯑꯗꯣ ꯁꯤꯒꯤꯁꯦ ꯃꯐꯝ ꯂꯣꯏꯅ ꯖꯄꯥꯟꯒꯤ ꯃꯐꯝ ꯑꯌꯥꯝꯕꯗ ꯂꯣꯏꯅ ꯂꯩ ꯍꯥꯏꯇꯥꯔꯦꯀꯣ꯫ ꯑꯗꯨꯒ ꯁꯝꯅ ꯍꯥꯏꯔꯕꯗ ꯁꯤꯇꯤ ꯁꯤꯇꯤ, ꯖꯒꯥ ꯖꯒꯥꯒꯤ ꯃꯇꯨꯡ ꯏꯟꯅ ꯑꯩꯈꯣꯏꯒꯤ ꯃꯣꯏꯒꯤ ꯄꯣꯠ ꯆꯩ ꯌꯣꯝꯅꯕ ꯆꯦꯔꯪꯒꯨꯝꯕ ꯃꯈꯟ ꯃꯈꯟ ꯄꯤꯕꯁꯨ ꯑꯗꯨꯃꯥꯏꯅ ꯈꯤꯇꯪ ꯈꯦꯠꯅꯕꯁꯨ ꯊꯦꯡꯅꯩ꯫ ꯑꯗꯨꯕꯨ ꯃꯐꯝ ꯑꯌꯥꯝꯕꯗ ꯑꯩꯈꯣꯏꯒꯤ ꯀꯩ ꯍꯥꯏꯇꯥꯔꯦ, ꯚꯦꯟꯗꯤꯡ ꯃꯦꯆꯤꯟ ꯂꯩꯕ ꯃꯅꯥꯛ ꯀꯩꯅꯣꯁꯤꯡꯁꯤꯗ ꯑꯗꯨꯝ ꯊꯝꯃꯝꯒꯅꯤ꯫ ꯒ꯭ꯂꯥꯁꯀꯤ, ꯑꯗꯒꯤ ꯄꯦꯠ ꯕꯣꯇꯜꯁꯀꯤ, ꯑꯗꯒꯤ ꯃꯩ ꯊꯥꯕ ꯌꯥꯕ ꯄ꯭ꯂꯥꯁꯇꯤꯛꯁꯤꯡ, ꯑꯗꯒꯤ ꯆꯦ, ꯑꯗꯒꯤ ꯑꯗꯨꯝꯕ ꯃꯌꯥꯝ ꯍꯥꯞꯐꯝ ꯍꯥꯏꯅ ꯑꯗꯨꯃꯥꯏꯅ ꯇꯣꯉꯥꯟ ꯇꯣꯉꯥꯟ ꯈꯥꯏꯗꯣꯛꯑꯒ ꯊꯝꯃꯦ ꯍꯥꯏꯇꯥꯔꯦ꯫ ꯖꯄꯥꯟꯒꯤ ꯃꯐꯝ ꯑꯌꯥꯝꯕꯗ 3R ꯔꯨꯜꯁꯁꯦ ꯑꯦꯄ꯭ꯂꯥꯏ ꯇꯧꯔꯒ ꯁꯤꯖꯤꯟꯅꯩ ꯍꯥꯏꯇꯥꯔꯦꯀꯣ꯫ ꯃꯌꯥꯝ 3Rꯁꯦ ꯈꯪꯕꯁꯨ ꯌꯥꯎꯔꯝꯒꯅꯤ, ꯈꯪꯗ꯭ꯔꯤꯕꯁꯨ ꯌꯥꯎꯔꯝꯒꯅꯤ꯫ 3Rꯁꯦ ꯀꯩ ꯀꯩꯅꯣ? Reduce, reuse, recycle. ꯃꯔꯤꯁꯨꯕꯗ, ꯖꯄꯥꯟꯒꯤ ꯇꯦꯛꯅꯣꯂꯣꯖꯤꯒꯤ ꯃꯅꯨꯡ ꯆꯜꯂꯒ ꯍꯥꯏꯇꯥꯔꯦꯀꯣ, ꯃꯣꯏꯒꯤ ꯇꯣꯏꯂꯦꯠꯁꯦ, ꯃꯣꯏꯒꯤ ꯖꯄꯥꯟꯒꯤ ꯍꯥꯏ ꯇꯦꯛ ꯇꯣꯏꯂꯦꯠꯁꯦ, ꯇꯣꯏꯂꯦꯠꯁꯦ ꯃꯈꯟ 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 ꯍꯥꯟꯅ ꯃꯌꯥꯝꯅꯁꯨ ꯊꯦꯡꯅꯕꯤꯔꯝꯃꯒꯅꯤ꯫ ꯃꯣꯏꯁꯦ ꯀꯃꯥꯏꯅ ꯇꯧꯔꯒ ꯑꯩꯈꯣꯏꯒꯤ ꯇꯣꯏꯂꯦꯠꯀꯤ ꯏꯁꯤꯡꯁꯦ ꯈꯨꯠ ꯍꯥꯝꯕꯒꯤꯁꯤꯅ ꯀꯩꯅꯣ ꯇꯧꯔꯒ ꯁꯤꯖꯤꯟꯅꯕ, ꯑꯗꯨꯗꯒꯤ ꯑꯗꯨꯒꯤ ꯃꯊꯛꯇ ꯇꯦꯛ ꯑꯅꯧ ꯑꯅꯧꯕ ꯍꯥꯏꯇꯥꯔꯦꯀꯣ, ꯍꯥꯏꯗꯤ ꯐꯝꯕꯗ ꯏꯁꯤꯡ ꯑꯁꯥꯕ ꯇꯥꯍꯟꯕ ꯌꯥꯕ, ꯑꯗꯨꯗꯒꯤꯗꯤ ꯃ꯭ꯌꯨꯖꯤꯛ ꯈꯛ ꯍꯥꯞꯄ, ꯑꯗꯒꯤ ꯃꯊꯟꯇ ꯀ꯭ꯂꯤꯟ ꯇꯧꯖꯕ, ꯑꯗꯒꯤ ꯃꯤ ꯑꯃ ꯆꯪꯉꯛꯄ ꯃꯇꯝꯗ ꯃꯊꯟꯇꯒ ꯍꯥꯡꯗꯣꯛꯄ ꯐꯝꯐꯝ ꯀꯩꯅꯣꯁꯦ, ꯑꯗꯨꯃꯥꯏꯅ ꯃꯈꯟ ꯃꯈꯟ ꯖꯄꯥꯟꯒꯤ ꯑꯅꯧ ꯑꯅꯧꯕ ꯇꯦꯛꯅꯣꯂꯣꯖꯤ ꯍꯥꯏꯇꯥꯔꯦꯀꯣ, ꯃꯣꯏꯒꯤ ꯁꯤꯒꯤꯁꯦ ꯑꯇꯣꯞꯄ ꯂꯝꯗ ꯂꯩꯅꯗꯕ ꯑꯅꯧ ꯑꯅꯧꯕ ꯃꯌꯥꯝ ꯑꯃ ꯃꯣꯏꯅ ꯗꯤꯕꯂꯞ ꯀꯩꯅꯣ ꯁꯥꯏ ꯍꯥꯏꯇꯥꯔꯦꯀꯣ, ꯑꯗꯨꯒ ꯌꯣꯟꯕ ꯊꯦꯡꯅꯩ꯫ ꯃꯉꯥꯁꯨꯕꯗ, ꯚꯦꯟꯗꯤꯡ ꯃꯦꯆꯤꯟꯁ꯫ ꯚꯦꯟꯗꯤꯡ ꯃꯦꯆꯤꯟꯁꯦ ꯀꯩꯀꯩ ꯍꯥꯞꯀꯦ, ꯀꯩꯀꯩ ꯌꯣꯟꯒꯦ ꯍꯥꯏꯕ ꯃꯇꯝꯗ ꯃꯈꯟ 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 ꯄꯣꯠꯁꯦ, ꯊꯛꯅꯕ, ꯆꯥꯅꯕ, ꯏꯚꯟ ꯐꯤꯔꯣꯜ ꯄꯣꯠ꯫ ꯑꯗꯨꯅ ꯚꯦꯟꯗꯤꯡ ꯃꯦꯆꯤꯟꯁꯦ ꯑꯗꯨꯛꯀꯤ ꯃꯇꯤꯛ ꯌꯥꯝ ꯂꯩ ꯖꯄꯥꯟꯗ꯫ ꯖꯄꯥꯟꯒꯤ ꯃꯐꯝ ꯑꯌꯥꯝꯕꯗ ꯊꯝꯃꯦ ꯍꯥꯏꯇꯥꯔꯦꯀꯣ꯫ ꯁꯝꯅ ꯍꯥꯏꯔꯕꯗ ꯃꯤ ꯂꯩ ꯀꯩꯅꯣ ꯇꯧꯗꯕ, ꯑꯩꯈꯣꯏꯒꯤ ꯀꯣꯏꯕꯒꯨꯝꯕ ꯆꯠꯄꯒꯨꯝꯕ ꯂꯝꯕꯤ ꯂꯝꯍꯥꯡꯗ ꯑꯗꯨꯝ ꯁꯤꯒꯤ ꯃꯦꯆꯤꯟꯁꯦ ꯈꯤꯜꯂꯒ ꯑꯗꯨꯝ ꯊꯝꯃꯦ꯫ ꯍꯥꯏꯗꯤ ꯒ꯭ꯔꯤꯟ ꯇꯤ, ꯑꯗꯒꯤ ꯏꯚꯟ ꯚꯦꯟꯗꯤꯡ ꯃꯦꯆꯤꯟꯁꯤꯗ ꯆꯨꯔꯨꯞ ꯐꯥꯎ ꯌꯣꯜꯂꯤ, ꯑꯗꯨꯗꯒꯤꯗꯤ ꯆꯥꯅ ꯊꯛꯅꯕ ꯃꯈꯜ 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 ꯃꯌꯥꯝ ꯑꯃ ꯌꯣꯜꯂꯦ꯫ ꯑꯗꯨ ꯖꯄꯥꯟꯒꯤ ꯚꯦꯟꯗꯤꯡ ꯃꯦꯆꯤꯟꯁꯦ ꯑꯗꯨꯛꯀꯤ ꯃꯇꯤꯛ ꯌꯥꯝ ꯂꯩ, ꯌꯥꯝꯅ ꯅꯨꯡꯉꯥꯏꯍꯜꯂꯤ ꯃꯐꯝ ꯑꯁꯨꯝ ꯆꯠꯊꯣꯛ ꯆꯠꯁꯤꯟ ꯇꯧꯕꯗ꯫ ꯍꯥꯏꯗꯤ ꯃꯤ ꯀꯃꯥꯏꯅ ꯇꯧꯔꯒ ꯂꯩꯕ ꯌꯥꯒꯦ ꯍꯥꯏꯕ ꯃꯇꯝꯗ, ꯁꯤꯒꯤꯁꯦ ꯃꯈꯜ ꯃꯈꯜ, ꯍꯧꯖꯤꯛꯇꯤ ꯍꯥꯟꯅꯗꯤ ꯀꯣꯏꯟ ꯄꯩꯁꯥ ꯍꯥꯞꯆꯤꯜꯂꯒ ꯑꯩꯈꯣꯏꯒꯤ ꯀꯣꯏꯟꯗꯒꯤꯅ 1000 ꯌꯦꯟ ꯐꯥꯎ ꯑꯗꯨꯃꯥꯏꯅ ꯇꯧꯔꯒ ꯄꯣꯠ ꯆꯩ ꯂꯩꯕ ꯈꯣꯠꯄ ꯌꯥꯔꯝꯃꯦ꯫ ꯍꯧꯖꯤꯛꯇꯤ ꯐꯣꯟ ꯇꯧꯔꯒ ꯁ꯭ꯃꯥꯔꯠ ꯀꯥꯔꯠ ꯀꯩꯅꯣ ꯇꯧꯔꯒ ꯀꯩꯅꯣ ꯍꯥꯞꯆꯤꯜꯂꯒ ꯐꯣꯟꯗꯒꯤ ꯇꯧꯔꯒ ꯃꯈꯜ ꯃꯈꯜꯒꯤ ꯑꯦꯞ ꯁꯤꯖꯤꯟꯅꯔꯒ ꯑꯗꯨꯃꯥꯏꯅ ꯂꯩꯕꯁꯨ ꯌꯥꯔꯦ꯫ ꯑꯗꯒꯤꯗꯤ ꯑꯩꯈꯣꯏꯅ ꯆꯠꯊꯣꯛ ꯆꯠꯁꯤꯟ ꯇꯧꯕꯗ ꯁꯤꯖꯤꯟꯅꯕ ꯑꯩꯈꯣꯏꯒꯤ ꯃꯣꯏꯒꯤ ꯃꯦꯇ꯭ꯔꯣ ꯀꯥꯔꯠ, ꯑꯩꯈꯣꯏꯒꯤ ꯁ꯭ꯃꯥꯔꯠ ꯁꯨꯏꯀꯥ, ꯄꯥꯁꯃꯣ ꯀꯥꯏꯅ ꯃꯌꯥꯝ ꯁꯤꯖꯤꯟꯅꯔꯤꯕꯀꯣ, ꯑꯗꯨꯁꯤꯡꯗꯨ ꯇꯧꯔꯒ ꯑꯗꯨꯝ ꯂꯩꯕꯁꯨ ꯌꯥꯍꯜꯂꯦ ꯍꯥꯏꯇꯥꯔꯦꯀꯣ꯫ ꯑꯗꯨꯅ ꯌꯥꯝꯅ ꯀꯩꯅꯣ ꯑꯣꯏꯍꯜꯂꯦ, ꯍꯥꯏꯗꯤ ꯌꯥꯝꯅ ꯅꯨꯡꯉꯥꯏꯍꯜꯂꯦ ꯍꯥꯏꯇꯥꯔꯦꯀꯣ꯫ ꯇꯔꯨꯛꯁꯨꯕꯗ ꯔꯣꯕꯣꯠꯁ ꯍꯥꯏꯇꯥꯔꯦꯀꯣ, ꯔꯦꯁꯇꯨꯔꯦꯟꯠ ꯀꯩꯅꯣꯁꯤꯡꯗ ꯁꯤꯖꯤꯟꯅꯕ ꯃꯣꯏꯒꯤ ꯔꯣꯕꯣꯠꯁꯤꯡ ꯍꯥꯏꯇꯥꯔꯦ꯫ ꯀꯩꯀꯩꯗ ꯀꯔꯝꯕ ꯃꯐꯝꯗ ꯁꯤꯖꯤꯟꯅꯒꯦ ꯍꯥꯏꯕ ꯃꯇꯝꯗ, ꯏꯚꯟ ꯌꯥꯝꯅ ꯀꯩꯅꯣ ꯇꯧꯕ ꯇꯦꯛꯅꯣꯂꯣꯖꯤꯁꯦ, ꯑꯩꯈꯣꯏꯅ ꯄꯣꯠ ꯆꯩ ꯑꯣꯔꯗꯔ ꯇꯧꯕ ꯐꯝꯃꯒ ꯃꯤꯗꯨꯒ ꯁꯨꯛꯎ ꯎꯅꯗ꯭ꯔꯁꯨ ꯄꯩꯁꯥ ꯄꯦꯃꯦꯟ ꯇꯧꯔꯝꯗꯥꯏꯗ ꯈꯛꯇꯪ ꯊꯦꯡꯅꯕ, ꯆꯪꯉꯛꯑꯅꯤ, ꯆꯪꯉꯛꯑꯒ ꯔꯣꯕꯣꯠ ꯔꯤꯁꯤꯞꯁꯟ ꯀꯩꯅꯣ ꯇꯧꯕꯗ ꯔꯣꯕꯣꯠ, ꯑꯩꯒꯤ ꯃꯃꯥꯡꯒꯤ ꯚꯤꯗꯤꯑꯣꯁꯤꯡꯗꯁꯨ ꯃꯌꯥꯝ ꯊꯦꯡꯅꯕꯤꯔꯝꯃꯅꯤ, ꯍꯥꯏꯗꯤ ꯔꯣꯕꯣꯠ ꯑꯃ ꯂꯦꯞꯄꯝꯃꯒ ꯔꯣꯕꯣꯠꯇꯨꯗꯒꯤ ꯑꯩꯈꯣꯏꯅ ꯀꯩꯅꯣ ꯇꯧꯔ ꯀꯔꯝꯕ ꯁꯤꯠ ꯅꯝꯕꯔ ꯑꯍꯥꯡꯕꯗꯣ ꯃꯉꯣꯟꯗꯒꯤ ꯔꯤꯁꯤꯞ ꯀꯩꯅꯣꯗꯣ ꯂꯧꯔꯒ ꯆꯪꯉꯒ ꯐꯝꯃꯒ ꯑꯣꯔꯗꯔ ꯇꯧꯕꯗꯨꯁꯨ ꯑꯗꯨꯝ ꯑꯥꯏꯄꯦꯗ ꯑꯃ ꯊꯝꯃꯝꯃꯒ ꯑꯥꯏꯄꯦꯗꯇꯨꯗꯒꯤ ꯑꯣꯔꯗꯔ ꯂꯣꯏ ꯇꯧꯈꯤꯕꯗꯣ, ꯂꯣꯏꯅ ꯃꯊꯟꯇ ꯔꯣꯕꯣꯠꯅ ꯁꯥꯔꯚ ꯇꯧꯕ ꯍꯥꯏꯒꯗ꯭ꯔꯥ, ꯑꯗꯣ ꯃꯤ ꯌꯥꯎꯗꯕꯤꯗ ꯑꯗꯨꯃꯥꯏꯅ ꯀꯩꯅꯣ ꯇꯧꯕꯤꯔꯒ ꯇꯧꯕꯤꯕ ꯃꯐꯝ ꯃꯌꯥꯝ ꯂꯩꯌꯦ ꯍꯥꯏꯇꯥꯔꯦꯀꯣ꯫ ꯑꯗꯨꯒ ꯌꯥꯝꯅ ꯃꯤ ꯌꯥꯝꯍꯟꯗꯕ꯫ ꯍꯧꯖꯤꯛ ꯍꯧꯖꯤꯛꯀꯤ ꯑꯣꯏꯅ ꯀꯩꯅꯣ ꯇꯧꯔꯛꯄꯗꯒꯤ ꯄꯦꯟꯗꯦꯃꯤꯛ ꯀꯩꯅꯣꯁꯤꯒꯤ ꯃꯅꯨꯡꯗ ꯀꯃꯥꯏꯅ ꯇꯧꯒꯦ ꯍꯥꯏꯕꯗ, ꯃꯤ ꯃꯁꯤꯡ ꯍꯟꯊꯅꯕꯅꯀꯣ, ꯑꯩꯈꯣꯏꯒꯤ ꯅꯨꯗꯜꯁꯀꯨꯝꯕ ꯁꯧꯕ ꯀꯩꯅꯣꯒꯨꯝꯕ ꯔꯣꯕꯣꯠꯅ ꯁꯥꯔꯚ ꯇꯧꯕ, ꯔꯣꯕꯣꯠꯅ ꯁꯦꯝꯍꯟꯕ ꯍꯥꯏꯇꯥꯔꯦꯀꯣ, ꯃꯇꯦꯡ ꯄꯥꯡꯍꯟꯕ, ꯑꯗꯨꯒ ꯃꯤ ꯑꯅꯤ, ꯔꯣꯕꯣꯠꯇꯨꯒ ꯃꯤ ꯑꯃꯇꯪ ꯇꯧꯔꯒ ꯇꯧꯕ ꯀꯩꯅꯣ ꯃꯐꯝ ꯐꯥꯎ ꯊꯦꯡꯅꯩ ꯍꯥꯏꯇꯥꯔꯦꯀꯣ, ꯄꯥꯎꯗ ꯀꯩꯗ꯫ ꯑꯗꯨꯗꯒꯤ ꯃꯌꯥꯝ ꯑꯗꯨꯃꯥꯏꯅ ꯀꯩꯅꯣ ꯇꯧꯔꯛꯄꯁꯤꯡ, ꯑꯅꯧ ꯑꯅꯧꯕ ꯗꯦꯕꯂꯞ ꯇꯧꯕ ꯃꯌꯥꯝ ꯑꯃ ꯎꯠꯂꯛꯑꯦ ꯍꯥꯏꯇꯥꯔꯦ꯫ ꯑꯗꯨꯒ ꯖꯄꯥꯟꯒꯤ ꯁꯤꯟꯀꯥꯟꯁꯦꯟ ꯕꯨꯂꯦꯠ ꯇ꯭ꯔꯦꯟ, ꯍꯧꯖꯤꯛ ꯍꯧꯖꯤꯛ ꯕꯁꯇ, ꯀꯥꯔꯗ, ꯀꯩꯗ ꯆꯠꯄ ꯃꯇꯝꯗ ꯄꯨꯡ 7ꯃꯨꯛ ꯆꯪꯕꯁꯦ, ꯑꯗꯨꯗ ꯆꯠꯄꯗ ꯁꯨꯞꯅꯒꯤ ꯄꯨꯡ 1 ꯃꯤꯅꯤꯠ 5-10 ꯑꯗꯨꯃꯥꯏꯅ ꯆꯪꯍꯟꯕ ꯉꯝꯕ ꯀꯩꯅꯣ, ꯕꯨꯂꯦꯠ ꯇ꯭ꯔꯦꯟꯒꯨꯝꯕ ꯁꯥꯅꯕ ꯀꯟꯅ ꯀꯩꯅꯣ ꯇꯧꯔꯦ ꯖꯄꯥꯟꯁꯦ꯫ ꯑꯗꯨꯛꯀꯤ ꯃꯇꯤꯛ ꯍꯧꯖꯤꯛ ꯍꯧꯖꯤꯛ ꯂꯩꯔꯤꯕ ꯀꯩꯅꯣꯁꯤꯁꯨ ꯕꯨꯂꯦꯠ ꯇ꯭ꯔꯦꯟ ꯍꯥꯏꯇꯥꯔꯦ, ꯀꯤꯂꯣꯃꯤꯇꯔ ꯑꯩꯅ ꯂꯩꯖꯔꯤꯕ ꯃꯐꯝꯁꯤꯗꯒꯤ ꯀꯩꯅꯣꯐꯥꯎ ꯆꯠꯄꯗ ꯄꯨꯡ 3 ꯆꯪꯕ, ꯄꯨꯡ 3, 3.5 ꯆꯪꯕꯁꯦ ꯕꯨꯂꯦꯠ ꯇ꯭ꯔꯦꯟꯗ ꯆꯠꯂꯒꯗꯤ ꯄꯨꯡ 2ꯃꯨꯛꯇ ꯆꯪꯉꯦ꯫ ꯑꯗꯨꯅ ꯖꯄꯥꯟ ꯍꯦꯟꯅ ꯌꯥꯡꯕ ꯃꯈꯜꯒꯤ ꯕꯨꯂꯦꯠ ꯇ꯭ꯔꯦꯟ ꯁꯥꯅꯕ ꯀꯟꯅ ꯀꯩꯅꯣ ꯇꯧꯔꯤ ꯍꯥꯏꯇꯥꯔꯦꯀꯣ, ꯍꯣꯠꯅꯔꯤ꯫ ꯑꯗꯨꯅ ꯖꯄꯥꯟꯗ ꯑꯅꯧ ꯑꯅꯧꯕ ꯇꯦꯛꯅꯣꯂꯣꯖꯤ, ꯔꯣꯕꯣꯠꯀꯨꯝꯕ, ꯑꯗꯒꯤꯗꯤ ꯕꯨꯂꯦꯠ ꯇ꯭ꯔꯦꯟ, ꯀꯥꯔ, ꯃꯈꯜ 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 ꯀꯩꯅꯣ ꯃꯌꯥꯝ ꯑꯃ ꯑꯗꯨꯝ ꯂꯦꯞꯄ ꯂꯩꯇꯅ ꯑꯗꯨꯝ ꯄꯨꯊꯣꯛꯂꯦ ꯍꯥꯏꯇꯥꯔꯦꯀꯣ꯫ ꯅꯝꯕꯔ 8ꯁꯨꯕꯗ ꯖꯄꯥꯟꯒꯤ ꯗꯤꯁꯤꯄ꯭ꯂꯤꯟ ꯑꯦꯟ ꯄꯣꯂꯥꯏꯠꯅꯦꯁ ꯍꯥꯏꯇꯥꯔꯦꯀꯣ꯫ ꯑꯩꯅ ꯖꯄꯥꯟ ꯂꯥꯛꯇ꯭ꯔꯤꯉꯩꯗꯒꯤ ꯍꯧꯔꯦ ꯍꯥꯏꯇꯥꯔꯦꯀꯣ꯫ ꯁꯤꯒꯤ ꯃꯌꯥꯝꯅ ꯂꯣꯏꯅ ꯈꯪꯅꯕꯤꯔꯕ ꯉꯥꯛꯇꯅꯤ, ꯃꯣꯏꯒꯤ ꯗꯤꯁꯤꯄ꯭ꯂꯤꯟ, ꯃꯣꯏ ꯌꯥꯝ ꯄꯣꯂꯥꯏꯠ ꯑꯣꯏꯕ ꯂꯝ ꯀꯩꯅꯣ ꯑꯃꯅꯦꯅ꯫ ꯑꯗꯣ ꯃꯌꯥꯝ, ꯁꯤꯒꯤ ꯄꯣꯂꯥꯏꯠ ꯑꯣꯏꯅꯕ ꯍꯣꯠꯅꯕꯗ ꯑꯉꯥꯡ ꯄꯤꯛꯏꯉꯩꯗꯒꯤ ꯍꯧꯔꯒ, ꯑꯗꯒꯤ ꯄꯦꯔꯦꯟꯇꯤꯡ, ꯑꯉꯥꯡꯁꯤꯡ ꯀꯃꯥꯏꯅ ꯀꯩꯅꯣ ꯇꯧꯕꯤꯕ, ꯑꯗꯨꯗꯒꯤꯗꯤ ꯃꯣꯏꯒꯤ ꯑꯍꯟꯁꯤꯡꯕꯨ ꯏꯀꯥꯏ ꯈꯨꯝꯅꯕ, ꯑꯗꯨꯝꯕ ꯃꯌꯥꯝ ꯑꯃ ꯂꯩꯈ꯭ꯔꯦꯀꯣ꯫ ꯑꯗꯨꯒꯤ ꯀꯩꯅꯣꯁꯤꯡꯗꯨꯅ ꯃꯈꯥ ꯇꯥꯔꯛꯄ ꯀꯩꯅꯣꯝ ꯑꯩ ꯚꯤꯗꯤꯑꯣꯒꯨꯝꯕ ꯑꯃ ꯃꯣꯏꯗ ꯋꯥꯔꯤ ꯋꯥꯇꯥꯏ ꯇꯧꯔꯒ ꯀꯃꯥꯏꯅ ꯇꯝꯕꯤꯒꯦ ꯍꯥꯏꯗꯨꯃ ꯑꯩ ꯁꯦꯝꯖꯒꯦ꯫ ꯌꯥꯝ ꯆꯥꯎꯈ꯭ꯔꯦ ꯍꯥꯏꯇꯥꯔꯦꯀꯣ꯫ ꯖꯄꯥꯟꯒꯤ ꯃꯇꯥꯡꯗ ꯇꯣꯉꯥꯟ ꯇꯣꯉꯥꯟꯕ ꯃꯈꯜ ꯃꯈꯜ ꯚꯤꯗꯤꯑꯣ ꯃꯌꯥꯝ ꯑꯃ ꯂꯩꯈ꯭ꯔꯦꯀꯣ, ꯑꯩꯈꯣꯏꯅ ꯇꯝꯖꯅꯤꯡꯉꯥꯏ ꯑꯣꯏꯕ ꯃꯣꯏꯒꯤ ꯔꯦꯁꯄꯦꯛ, ꯂꯝꯕꯤ ꯁꯣꯔꯣꯛ ꯂꯥꯟꯊꯣꯛꯄ, ꯁꯤꯒꯤ ꯚꯤꯗꯤꯑꯣ ꯀꯩꯅꯣꯁꯤꯡꯁꯤꯁꯨ ꯃꯌꯥꯝ ꯎꯕꯤꯔꯝꯒꯅꯤ ꯈꯜꯂꯦ꯫ ꯅꯝꯕꯔ 9, ꯑꯦꯅꯤꯃꯦ ꯃꯪꯒꯥ꯫ ꯖꯄꯥꯟꯒꯤ ꯃꯃꯤꯡ ꯈ꯭ꯋꯥꯏꯗꯒꯤ ꯆꯠꯄ ꯑꯦꯅꯤꯃꯦꯁꯟ ꯑꯗꯨꯒꯤ ꯃꯪꯒꯥ ꯀꯩꯅꯣꯁꯤꯡꯁꯦ ꯉꯁꯤꯗꯒꯤ ꯆꯍꯤ 60-70 ꯃꯃꯥꯡꯗꯒꯤ ꯌꯥꯝꯅ ꯄꯣꯄꯨꯂꯔ ꯑꯣꯏꯈꯠꯂꯛꯑꯦ ꯍꯥꯏꯇꯥꯔꯦ꯫ ꯑꯄꯤꯛꯄ ꯑꯉꯥꯡ, ꯑꯍꯟ ꯑꯌꯥꯝꯕ ꯂꯣꯏꯅꯀꯣ ꯀꯣꯃꯤꯛꯁ, ꯃꯪꯒꯥ ꯀꯩꯅꯣꯁꯤꯡꯁꯦ ꯂꯣꯏ ꯄꯥꯏ ꯍꯥꯏꯇꯥꯔꯦꯀꯣ꯫ ꯑꯍꯟ ꯑꯉꯥꯡ ꯈꯥꯛꯇꯅꯕꯀꯣ ꯃꯪꯒꯥ ꯌꯥꯝꯅ ꯏꯟꯇꯔꯦꯁ ꯑꯣꯏꯕ ꯃꯤ ꯃꯌꯥꯝ ꯑꯃ ꯊꯦꯡꯅꯩ ꯍꯥꯏꯇꯥꯔꯦ꯫ ꯇ꯭ꯔꯦꯟ ꯃꯅꯨꯡꯒꯨꯝꯕ ꯑꯗꯨꯝ ꯐꯝꯕꯁꯦ ꯃꯌꯥꯝꯁꯦ ꯋꯥꯔꯤ ꯑꯝꯇ ꯁꯥꯟꯅꯗꯦ, ꯃꯣꯏꯅ ꯂꯥꯏꯔꯤꯛ ꯑꯃ ꯅꯠꯇ꯭ꯔꯒ ꯃꯪꯒꯥ ꯀꯩꯅꯣꯒꯨꯝꯕꯁꯦ ꯄꯨꯊꯣꯛꯑꯒ ꯄꯥꯔꯒ ꯂꯩꯕ ꯑꯩꯅ ꯊꯦꯡꯅꯩ ꯍꯥꯏꯇꯥꯔꯦ, ꯇ꯭ꯔꯦꯟ ꯃꯅꯨꯡꯗ ꯁꯨꯝ ꯆꯠꯊꯣꯛ ꯆꯠꯁꯤꯟ ꯇꯧꯕ ꯃꯇꯝꯗ꯫ ꯃꯃꯤꯡ ꯆꯠꯄꯒꯤ ꯍꯥꯏꯔꯒꯗꯤ ꯃꯣꯏꯒꯤ ꯊꯤꯝ ꯄꯥꯔꯛ ꯃꯌꯥꯝ ꯑꯃ ꯁꯥꯔꯛꯑꯦ ꯍꯥꯏꯇꯥꯔꯦꯀꯣ꯫ ꯖꯄꯥꯟꯒꯤ ꯃꯃꯤꯡ ꯆꯠꯂ ꯆꯠꯂꯕ ꯑꯦꯅꯤꯃꯦꯁꯟ ꯑꯗꯒꯤ ꯀꯩꯅꯣ ꯇꯧꯕ ꯑꯩꯈꯣꯏꯅ ꯁꯨꯝꯕ ꯃꯌꯥꯝꯁꯤꯒꯤ ꯊꯤꯝ ꯄꯥꯔꯛ, ꯃ꯭ꯌꯨꯖꯤꯌꯝ ꯃꯌꯥꯝ ꯑꯃ ꯂꯩꯔꯦ꯫ ꯑꯗꯨꯅ ꯃꯇꯥꯡ ꯆꯥꯕꯗ ꯁꯤꯒꯤ ꯚꯤꯗꯤꯑꯣꯁꯤꯡꯁꯤꯁꯨ ꯑꯩ ꯁꯣꯏꯅ ꯁꯦꯝꯖꯔꯛꯀꯦ꯫ ꯑꯗꯨꯒ ꯀꯃꯥꯏꯅ ꯇꯧꯒꯦ ꯍꯥꯏꯕ ꯃꯇꯝꯗ ꯖꯄꯥꯟꯒꯤ ꯑꯩꯈꯣꯏꯒꯤ ꯃꯐꯝ ꯑꯌꯥꯝꯕꯗ ꯄꯣꯁꯇꯔꯒꯨꯝꯕ ꯀꯩꯅꯣꯝꯃ ꯁꯦꯝꯕ ꯃꯇꯝꯗꯀꯣ ꯑꯦꯅꯤꯃꯦ ꯀꯦꯔꯦꯛꯇꯔ ꯇꯧꯔꯒ ꯑꯗꯨꯝ ꯍꯥꯞꯄꯤꯁꯦ꯫ ꯑꯩꯈꯣꯏ ꯁꯝꯅ ꯍꯥꯏꯔꯕꯗ ꯑꯩꯈꯣꯏꯒꯤ ꯂꯝꯕꯤ ꯃꯇꯥꯏꯗ ꯑꯦꯗꯚꯔꯇꯥꯏꯁꯀꯨꯝꯕ ꯇꯧꯕꯒꯤ ꯀꯩꯅꯣ ꯄꯣꯁꯇꯔꯒꯨꯝꯕ ꯊꯦꯠꯄꯗ ꯍꯦꯔꯣ ꯍꯦꯔꯣꯏꯟ, ꯑꯦꯛꯇꯔ ꯑꯦꯛꯇ꯭ꯔꯦꯁ ꯌꯥꯝ ꯊꯦꯠꯂꯤꯗꯅ ꯑꯩꯈꯣꯏꯒꯤꯅ꯫ ꯑꯗꯣ ꯃꯣꯏꯒꯤꯅ ꯌꯥꯝ ꯀ꯭ꯌꯨꯠ ꯑꯣꯏꯕ ꯍꯥꯏꯇꯥꯔꯦꯀꯣ, ꯑꯦꯅꯤꯃꯦ ꯀꯦꯔꯦꯛꯇꯔ ꯇꯧꯔꯒ ꯊꯦꯠꯄ, ꯑꯗꯨꯝ ꯗꯨꯀꯥꯟꯗꯕꯨ ꯑꯣꯏꯔꯣ, ꯑꯗꯨꯗꯒꯤ ꯂꯝꯕꯤꯒꯤ ꯀꯩꯅꯣ, ꯂꯝꯕꯤ ꯁꯦꯝꯕꯒꯤ ꯀꯩꯅꯣꯗꯕꯨ ꯁꯥꯏꯠꯇ ꯐꯥꯎꯕꯀꯣ ꯑꯦꯅꯤꯃꯦ ꯀꯦꯔꯦꯛꯇꯔ ꯇꯧꯔꯒ ꯑꯗꯨꯝ ꯍꯥꯏꯗꯤ ꯃꯈꯥꯗ ꯏꯔꯒ ꯄꯣꯁ ꯀꯩꯅꯣꯒ ꯁꯥꯔꯒ ꯊꯝꯕꯤ ꯃꯌꯥꯝ ꯑꯃ ꯀꯦꯔꯦꯛꯇꯔ, ꯑꯗꯒꯤ ꯑꯦꯅꯤꯃꯦ ꯀꯦꯔꯦꯛꯇꯔ ꯐꯤꯒꯔ ꯃꯌꯥꯝ ꯑꯃꯁꯨ ꯑꯗꯨꯝ ꯀꯤ ꯆꯦꯟ, ꯑꯗꯨꯗꯒꯤ ꯗꯨꯀꯥꯟꯗ ꯀꯩꯗ ꯌꯣꯟꯕ ꯃꯌꯥꯝ ꯑꯃꯁꯨ ꯊꯦꯡꯅꯩ꯫ ꯅꯝꯕꯔ 10, ꯍꯦꯜꯊ ꯑꯦꯟ ꯁꯦꯐꯇꯤ꯫ ꯖꯄꯥꯟꯁꯦ ꯄꯨꯟꯁꯤ ꯈ꯭ꯋꯥꯏꯗꯒꯤ ꯁꯥꯡꯕ ꯂꯝ ꯍꯥꯏꯇꯥꯔꯦꯀꯣ꯫ ꯃꯤꯁꯤꯡꯁꯦ ꯄꯨꯟꯁꯤ ꯈ꯭ꯋꯥꯏꯗꯒꯤ ꯁꯥꯡꯕ, ꯂꯥꯏꯐ ꯑꯦꯛꯁꯄꯦꯛꯇꯦꯟꯁꯤꯗꯤ ꯌꯥꯝ ꯑꯗꯨꯛꯀꯤ ꯃꯇꯤꯛ ꯀꯩꯅꯣ ꯇꯧꯋꯦ, ꯑꯇꯣꯞꯄ ꯂꯝꯒ ꯌꯦꯡꯅꯕꯗ ꯋꯥꯡꯉꯦ ꯍꯥꯏꯇꯥꯔꯦꯀꯣ꯫ ꯏꯚꯟ ꯁꯝꯅ ꯍꯥꯏꯔꯕꯗ ꯆꯍꯤ 90ꯒꯤ ꯃꯊꯛ, ꯆꯍꯤ 100ꯒꯤ ꯃꯌꯥꯗ ꯂꯩꯕ ꯃꯤ ꯃꯌꯥꯝ ꯑꯃ ꯂꯩ ꯍꯥꯏꯇꯥꯔꯦ꯫ ꯑꯗꯨꯅ ꯖꯄꯥꯟꯗ ꯆꯍꯤ ꯌꯥꯝꯕ ꯑꯍꯟꯁꯤꯡꯁꯤꯅꯀꯣ ꯅꯍꯥꯗꯒꯤ ꯍꯦꯜꯂꯦꯅ ꯍꯥꯏꯔꯤꯅꯦ꯫ ꯑꯗꯨꯅ ꯑꯗꯨ ꯀꯃꯥꯏꯅ ꯇꯧꯔꯒ ꯀꯩꯀꯩ ꯆꯥꯕ ꯊꯛꯄ ꯑꯗꯨꯒꯤ ꯃꯇꯥꯡꯗꯁꯨ ꯇꯥꯟꯖꯥ ꯆꯥꯕ ꯑꯃꯗ ꯑꯩ ꯃꯣꯏꯒ ꯋꯥꯔꯤ ꯁꯥꯟꯅꯔꯒ ꯅꯠꯇ꯭ꯔꯒ ꯀꯩꯅꯣꯁꯤꯡꯗꯣ ꯁꯦꯝꯖꯔꯛꯀꯦ꯫ ꯑꯗꯨ ꯃꯌꯥꯝ, ꯉꯁꯤꯒꯤ ꯑꯍꯥꯟꯕ ꯁꯔꯨꯛ ꯍꯥꯏꯇꯥꯔꯦꯀꯣ, ꯌꯨꯅꯤꯛ ꯑꯣꯏꯕ ꯃꯣꯏꯒꯤ ꯌꯥꯝ ꯇꯣꯞ ꯇꯣꯞꯄ 10ꯈꯛ ꯑꯩꯅ ꯀꯩꯅꯣ ꯇꯧꯖꯕꯅꯦ꯫ ꯑꯗꯣ ꯌꯥꯝ ꯃꯌꯥꯝ ꯑꯃ ꯂꯩ ꯍꯥꯏꯇꯥꯔꯦꯀꯣ꯫ ꯑꯗꯣ ꯃꯌꯥꯝꯅ ꯄꯥꯝꯕꯤꯔꯒꯗꯤ ꯀꯃꯦꯟꯗ ꯍꯥꯏꯕꯤꯔꯝꯃꯣ, ꯑꯗꯨꯒ ꯃꯌꯥꯝꯅ ꯄꯥꯝꯕꯤꯕ ꯃꯣꯏꯒꯤ ꯀꯜꯆꯔꯁꯤꯡ ꯑꯅꯧ ꯀꯩꯅꯣ ꯇꯧꯕꯁꯤꯡꯗꯣ ꯁꯦꯝꯍꯟꯅꯤꯡꯕ ꯚꯤꯗꯤꯑꯣꯁꯤꯡꯁꯤꯗꯣ ꯑꯗꯨꯝ ꯀꯃꯦꯟꯗ ꯍꯥꯏꯕꯤꯔꯝꯃꯣ꯫ ꯑꯗꯣ ꯃꯌꯥꯝ, ꯉꯁꯤꯒꯤꯗꯤ ꯃꯇꯥꯡ ꯁ꯭ꯋꯥꯏꯗ ꯂꯣꯏꯁꯤꯟꯖꯔꯒꯦ꯫ ꯃꯊꯪꯒꯤ ꯕ꯭ꯂꯣꯒ, ꯃꯊꯪꯒꯤ ꯚꯤꯗꯤꯑꯣꯗ ꯑꯃꯨꯛ ꯊꯦꯡꯅꯔꯁꯦ꯫